Hello, welcome back to my channel, 7 Speed Manipur. ꯃꯌꯥꯝ ꯁꯨꯡꯁꯣꯏ ꯁꯣꯏꯗꯅ, ꯍꯥꯏꯕꯗꯤ, ꯐꯤꯜ ꯇꯧꯔꯝꯒꯅꯤ꯫ ꯍꯥꯏꯕꯗꯤ ꯀꯩꯗꯧꯔꯖꯥꯠꯅꯣ 7 ꯁ꯭ꯄꯤꯗ ꯃꯅꯤꯄꯨꯔ ꯉꯁꯤ ꯍꯧꯖꯤꯛꯀꯥꯟꯁꯦ ꯌꯥꯝꯅ ꯑꯩꯈꯣꯏꯒꯤ ꯀꯩꯅꯣꯗ ꯚꯤꯗꯤꯑꯣꯁꯦ ꯑꯞꯂꯣꯗ ꯇꯧꯔꯛꯇ꯭ꯔꯦ, ꯀꯔꯤ ꯄ꯭ꯔꯣꯕ꯭ꯂꯦꯝ ꯂꯩꯔꯕꯖꯥꯠꯅꯣ ꯃꯌꯥꯝꯒꯤ ꯋꯥꯈꯜꯗ ꯁꯨꯡꯁꯣꯏ ꯁꯣꯏꯗꯅ ꯂꯩꯔꯝꯒꯅꯤ꯫ ꯑꯩ ꯁꯤꯃ ꯑꯩ ꯃꯌꯥꯝꯗ ꯀ꯭ꯂꯤꯌꯥꯔ ꯇꯧꯖꯔꯝꯒꯦ꯫ ꯍꯥꯏꯕꯗꯤ ꯃꯇꯝꯁꯤꯒꯤ ꯍꯥꯏꯕ ꯇꯥꯔꯦ, ꯑꯩꯈꯣꯏ ꯁꯤꯆꯨꯋꯦꯁꯟ ꯃꯅꯤꯄꯨꯔꯁꯤ ꯌꯥꯝꯅ ꯍꯧꯖꯤꯛ ꯑꯔꯨꯕ ꯐꯤꯕꯝ ꯑꯃꯗ ꯂꯩꯕꯗꯒꯤ ꯍꯥꯏꯕ ꯇꯥꯔꯦ, ꯑꯩ ꯃꯌꯥꯝꯒꯤ ꯃꯐꯝꯗ ꯑꯩꯒꯤ ꯑꯗꯣꯝꯒꯤ ꯔꯥꯏꯗ ꯚꯤꯗꯤꯑꯣꯁꯤꯡꯗꯣ ꯑꯩ ꯗꯤꯂꯤꯚꯔ ꯇꯧꯕ ꯉꯝꯖꯗꯕꯅꯤ꯫ ꯑꯩꯈꯣꯏꯒꯤ ꯃꯊꯪ ꯃꯊꯪ ꯑꯩ ꯁꯦꯝꯒꯦꯅ ꯈꯜꯂꯒ ꯂꯩꯖꯕꯅꯦ, ꯑꯗꯨꯕꯨ ꯃꯇꯝꯁꯤꯒꯤ ꯏꯔꯥꯡꯗ ꯑꯩꯁꯨ ꯏꯁꯥꯃꯛꯁꯨ ꯌꯥꯎꯔꯒ ꯂꯩꯕꯗꯒꯤ ꯍꯥꯏꯕ ꯇꯥꯔꯦ, ꯑꯩ ꯃꯌꯥꯝꯗ ꯑꯩꯈꯣꯏꯒꯤ ꯚꯤꯗꯤꯑꯣꯁꯦ ꯗꯤꯂꯤꯚꯔ ꯇꯧꯕ ꯉꯝꯖꯗꯕꯅꯦ꯫ ꯑꯗꯨꯅ ꯑꯩꯈꯣꯏ ꯃꯇꯝꯒꯤ ꯃꯇꯨꯡ ꯏꯟꯅ ꯍꯥꯏꯕ ꯇꯥꯔꯦ, ꯏꯔꯥꯡꯁꯤꯅ ꯈꯤꯇꯪ ꯐꯔꯛꯄ, ꯑꯗꯒꯤ ꯍꯧꯖꯤꯛ ꯍꯧꯖꯤꯛ ꯒꯥꯔꯤꯁꯦ ꯁ꯭ꯇꯣꯛꯇꯨꯁꯨ ꯑꯝꯇ ꯂꯩꯅꯗꯕ, ꯑꯗꯒꯤ ꯃꯄꯥꯟꯗꯒꯤ ꯄꯨꯁꯜꯂꯛꯄ ꯌꯥꯗꯕꯅꯤꯅ ꯒꯥꯔꯤꯁꯦ ꯍꯧꯖꯤꯛ ꯈꯤꯇꯪ ꯋꯥꯅꯔꯤꯀꯣ꯫ ꯑꯗꯨꯅ ꯃꯔꯝ ꯑꯣꯏꯔꯀꯥꯟꯗ ꯑꯩ ꯃꯌꯥꯝꯗ ꯚꯤꯗꯤꯑꯣ ꯁꯦꯝꯃꯒ ꯗꯤꯂꯤꯚꯔ ꯇꯧꯕ ꯉꯝꯖꯗꯕꯅꯦ꯫ ꯑꯩ ꯁꯨꯡꯁꯣꯏ ꯁꯣꯏꯗꯅ ꯃꯌꯥꯝꯒꯤꯗꯃꯛ ꯁꯨꯡꯁꯣꯏ ꯁꯣꯏꯗꯅ ꯇꯧꯔꯛꯈꯤꯒꯅꯤ꯫ ꯑꯗꯨꯅ ꯉꯥꯏꯃꯤꯟꯅꯁꯤ꯫ ꯍꯧꯖꯤꯛ ꯍꯧꯖꯤꯛ ꯒꯥꯔꯤꯁꯦ ꯑꯅꯧꯕ ꯃꯌꯥꯝ ꯂꯩꯔꯦ꯫ ꯏꯆꯤꯟ ꯏꯅꯥꯎꯁꯤꯡ ꯒꯥꯔꯤ ꯂꯩꯒꯗꯧꯕ ꯂꯩꯕꯁꯤꯡꯗꯣ ꯃꯌꯥꯝ ꯈꯤꯇꯪ ꯄꯦꯁꯦꯟ ꯂꯩꯕꯤꯌꯨ꯫ ꯒꯥꯔꯤ ꯑꯅꯧꯕ ꯃꯌꯥꯝ ꯂꯥꯛꯈ꯭ꯔꯦ, ꯑꯅꯧꯕ ꯂꯣꯟꯆ ꯃꯌꯥꯝ ꯇꯧꯈ꯭ꯔꯦ, ꯇꯧꯒꯗꯕꯁꯨ ꯂꯩꯔꯦ꯫ ꯑꯗꯨꯅ ꯈꯤꯇꯪ ꯉꯥꯏꯕꯤꯌꯨ, ꯑꯗꯨꯒ ꯂꯥꯛꯑꯀꯥꯟꯗ ꯈꯤꯇꯪ ꯌꯦꯡꯕꯤꯌꯨ ꯍꯥꯏꯅ ꯑꯩ ꯍꯥꯏꯖꯅꯤꯡꯉꯦ꯫ ꯑꯩꯈꯣꯏꯒꯤ ꯃꯥꯔꯨꯇꯤ ꯁꯨꯖꯨꯀꯤ ꯁ꯭ꯋꯤꯐ ꯃꯌꯥꯝ ꯌꯥꯝ ꯄꯥꯝꯅ ꯁꯤꯖꯤꯟꯅꯕ ꯅ꯭ꯌꯨ ꯖꯦꯅꯦꯔꯦꯁꯟ, ꯐꯣꯔꯠ ꯖꯦꯅꯦꯔꯦꯁꯟ ꯍꯥꯏꯕ ꯇꯥꯔꯦ, ꯑꯗꯨ ꯑꯃ ꯂꯥꯛꯑꯅꯤ꯫ ꯑꯗꯨꯒ ꯅꯦꯛꯁꯥꯗ ꯑꯩꯈꯣꯏꯒꯤ ꯁꯕ 4 ꯃꯤꯇꯔꯒꯤ SUV ꯐ꯭ꯔꯣꯡꯁ ꯀꯝꯄꯜꯁꯔꯤ ꯍꯦꯛ ꯍꯥꯡꯕꯒ ꯂꯣꯏ ꯌꯧꯁꯟꯅꯔꯅꯤ꯫ ꯑꯗꯔ ꯁ꯭ꯇꯦꯠꯇ ꯂꯣꯏ ꯁꯤꯖꯤꯟꯅꯕ ꯍꯧꯖꯤꯛ ꯂꯣꯏꯈ꯭ꯔꯕꯅꯤ꯫ ꯑꯗꯨꯒ ꯍ꯭ꯌꯨꯟꯗꯥꯏꯒꯤ ꯑꯦꯛꯁꯇꯔ ꯑꯇꯣꯞꯄ ꯁ꯭ꯇꯦꯠꯇ ꯂꯣꯏ ꯊꯧꯅꯔꯦ, ꯑꯩꯈꯣꯏ ꯃꯅꯤꯄꯨꯔꯗ ꯊꯧꯅꯗ꯭ꯔꯤꯀꯣ꯫ ꯃꯥꯁꯨ ꯀꯩꯅꯣ ꯇꯧꯔꯛꯑꯅꯤ꯫ ꯑꯗꯒꯤ ꯍ꯭ꯌꯨꯟꯗꯥꯏꯒꯤ ꯀ꯭ꯔꯦꯇꯥ ꯑꯅꯧꯕꯀꯣ, ꯃꯥꯁꯨ ꯂꯥꯛꯑꯅꯤ꯫ ꯑꯗꯨꯒ ꯃꯍꯤꯟꯗ꯭ꯔꯗꯅ ꯑꯩꯈꯣꯏꯒꯤ XUV 300 compulsory ꯌꯧꯔꯛꯑꯅꯤ ꯃꯊꯪ ꯆꯍꯤꯗ꯫ ꯑꯗꯒꯤ 5 ꯗꯣꯔ ꯀꯝꯄꯜꯁꯔꯤ ꯌꯧꯔꯛꯑꯅꯤ ꯃꯊꯪ ꯆꯍꯤꯗꯀꯣ꯫ ꯑꯗꯨꯅ ꯃꯌꯥꯝ ꯉꯥꯏꯃꯤꯟꯅꯁꯤ꯫ ꯑꯗꯨꯒ ꯈ꯭ꯋꯥꯏꯗꯒꯤ ꯃꯔꯨꯑꯣꯏꯕ ꯂꯥꯔꯖꯦꯁ ꯁꯦꯂꯤꯡ SUV ꯁꯕ 4 ꯃꯤꯇꯔꯒꯤ ꯇꯥꯇꯥꯒꯤ ꯅꯦꯛꯁꯟ ꯃꯌꯥꯝꯅ ꯑꯞꯗꯦꯠ ꯇꯧꯕ ꯄꯥꯝꯕꯗꯣ ꯇꯧꯔꯦ꯫ ꯍꯧꯖꯤꯛ ꯑꯅꯧꯕ ꯊꯣꯛꯂꯛꯑꯦ꯫ ꯍꯧꯖꯤꯛ ꯏꯝꯐꯥꯜ ꯌꯧꯔꯛꯇ꯭ꯔꯤ꯫ ꯃꯌꯥꯝ ꯉꯥꯏꯃꯤꯟꯅꯁꯤ꯫ ꯁꯐꯥꯔꯤꯒ, ꯍꯦꯔꯤꯌꯔꯒ, ꯅꯦꯛꯁꯟꯒ, ꯑꯗꯩ ꯄꯟꯆꯇꯁꯨ ꯑꯦꯂꯦꯛꯇ꯭ꯔꯤꯛ ꯑꯃ, ꯑꯗꯒꯤ ꯑꯦꯂꯦꯛꯇ꯭ꯔꯤꯛꯇ ꯑꯩꯈꯣꯏꯒꯤ ꯇꯥꯇꯥꯒꯤ ꯁꯦꯗꯥꯟꯗ ꯑꯩꯈꯣꯏꯒꯤ ꯈꯤꯇꯪ ꯄ꯭ꯔꯤꯃꯤꯌꯝ ꯑꯣꯏꯕ ꯍꯥꯏꯕ ꯇꯥꯔꯦ ꯒꯥꯔꯤꯀꯣ, ꯑꯗꯨꯁꯨ ꯁꯨꯡꯁꯣꯏ ꯁꯣꯏꯗꯅ ꯌꯧꯔꯛꯑꯅꯤ꯫ ꯃꯌꯥꯝ ꯈꯤꯇꯪ ꯉꯥꯏꯃꯤꯟꯅꯁꯤ꯫ ꯑꯗꯨꯒ ꯑꯩꯈꯣꯏꯒꯤ ꯃꯌꯥꯝ ꯏꯆꯤꯟ ꯏꯅꯥꯎꯁꯤꯡꯅ ꯑꯩꯈꯣꯏ ꯒꯥꯔꯤ ꯊꯧꯕ ꯃꯇꯝꯗ ꯁꯤꯠ ꯕꯦꯜꯠ ꯐꯥꯗꯅ ꯍꯦꯛ ꯊꯧꯕꯗꯣ ꯑꯗꯨ ꯊꯧꯕꯤꯒꯅꯣ꯫ ꯑꯗꯣ ꯒꯥꯔꯤ ꯃꯆꯥ ꯊꯧꯔꯕꯗ ꯍꯦꯜꯃꯦꯠꯁꯤ ꯁꯨꯡꯁꯣꯏ ꯁꯣꯏꯗꯅ ꯎꯞꯄꯤꯌꯨ꯫ ꯑꯗꯣꯝꯒꯤ ꯄꯨꯟꯁꯤ ꯌꯥꯝꯅ ꯃꯔꯨ ꯑꯣꯏ, ꯒꯥꯔꯤꯗꯒꯤ ꯍꯦꯟꯅ ꯃꯔꯨ ꯑꯣꯏꯕꯅꯤꯀꯣ꯫ ꯃꯌꯥꯝ ꯑꯃ, ꯀꯅꯥꯒꯨꯝꯕꯤ ꯃꯌꯥꯝ ꯑꯃ ꯌꯨꯝꯗ ꯉꯥꯏꯔꯒ ꯂꯩꯔꯤ ꯍꯥꯏꯕꯁꯤ ꯀꯥꯎꯕꯤꯒꯅꯨ꯫ ꯑꯗꯣ ꯁꯨꯡꯁꯣꯏ ꯁꯣꯏꯗꯅ ꯒꯥꯔꯤ ꯊꯧꯕ ꯃꯇꯝꯗ ꯁꯤꯠ ꯕꯦꯜꯠ ꯐꯥꯕꯤꯌꯨ, ꯑꯗꯒꯤ ꯍꯦꯜꯃꯦꯠ ꯁꯨꯡꯁꯣꯏ ꯁꯣꯏꯗꯅ ꯎꯞꯄꯤꯌꯨ ꯍꯥꯏꯔꯒ ꯁ꯭ꯋꯥꯏ ꯁꯨꯝ ꯂꯣꯏꯁꯤꯟꯖꯔꯒꯦ ꯃꯌꯥꯝ꯫